ꯃꯌꯥꯝ, ꯍꯧꯖꯤꯛ ꯃꯌꯥꯝ ꯑꯩꯅ ꯂꯩꯖꯔꯤꯁꯦ ꯑꯩꯈꯣꯏ ꯖꯣꯅꯣꯇꯣꯟ ꯁ꯭ꯀꯨꯜꯒꯤ ꯃꯃꯥꯡꯗ ꯁꯥꯏꯠ ꯑꯩꯈꯣꯏꯒꯤ ꯀꯪꯂꯥꯒꯤ ꯇ꯭ꯔꯥꯐꯤꯛ ꯄꯣꯏꯟ ꯐꯨꯠ ꯑꯣꯚꯔ ꯕ꯭ꯔꯤꯖ ꯀꯣ, ꯁꯤ ꯃꯌꯥꯗꯅꯦ꯫ ꯒꯥꯔꯤ ꯑꯩꯈꯣꯏ ꯇ꯭ꯔꯥꯐꯤꯛ ꯄꯣꯏꯟꯒꯤ ꯃꯤ ꯌꯥꯝ ꯆꯤꯜꯂꯤ꯫ ꯁꯤꯗꯩꯗ ꯑꯩꯈꯣꯏꯒꯤꯀꯣ ꯄꯥꯡꯒꯜꯅ ꯑꯣꯠꯂꯒ ꯋꯥꯅ ꯅꯣꯡꯃꯒꯤ ꯂꯩꯇ ꯂꯥꯏꯔ ꯌꯨꯝ ꯄꯨꯖꯕꯀꯣ ꯏꯌꯥꯝꯕ ꯑꯃꯈꯛ ꯂꯩꯔꯦ꯫ ꯑꯗꯣ ꯃꯥꯁꯦ ꯉꯁꯥꯏꯗꯒꯤ ꯃꯤ ꯇꯣꯡꯕ ꯀꯌꯥ ꯎꯗꯦ꯫ ꯑꯗꯣ ꯁꯨꯝ ꯋꯥꯔꯤ ꯁꯥꯔꯀꯥꯟꯗꯀꯣ, ꯁꯨꯝ ꯑꯩꯅ ꯑꯉꯝꯕ ꯈꯤꯇꯪ ꯍꯦꯜꯞ ꯇꯧꯒꯦ, ꯁꯥꯒꯦ꯫ ꯆꯠꯈ꯭ꯔꯦ꯫ ꯆꯠꯂꯦ꯫ ꯑꯣ ꯏꯌꯥꯝꯕ, ꯋꯥꯔꯤ ꯑꯝꯇ ꯁꯥ ꯌꯥꯕ꯭ꯔꯣ? ꯁꯨꯝ ꯑꯩꯁꯦ ꯁꯨꯝ ꯁꯣꯁꯤꯌꯦꯜ ꯃꯦꯗꯤꯌꯥ ꯊꯕꯛ ꯇꯧꯕꯅꯦꯕꯀꯣ, ꯌꯨꯇꯨꯕꯔ ꯍꯥꯏꯇꯥꯔꯦ꯫ ꯑꯗꯣ ꯀꯩꯁꯨ ꯀꯥꯏꯗꯦꯀꯣ, ꯁꯨꯝ ꯑꯩꯅ ꯋꯥꯔꯤ ꯁꯥꯕꯁꯦ ꯁꯨꯝ ꯑꯩꯅꯁꯨ ꯑꯉꯝꯕ ꯌꯥꯝꯅꯁꯨ ꯍꯦꯜꯞ ꯇꯧꯋꯦꯕꯀꯣ꯫ ꯑꯗꯣ ꯏꯌꯥꯝꯕꯁꯦ ꯀꯩ ꯂꯝꯗꯩꯅꯣ? ꯑꯩꯁꯦ ꯀꯩꯅꯣꯗꯅꯤ, ꯌꯥꯏꯔꯤꯄꯣꯛꯇꯒꯤ꯫ ꯌꯥꯏꯔꯤꯄꯣꯛꯇꯒꯤ? ꯑꯣ, ꯁꯨꯝ ꯑꯩꯅ ꯁꯨꯝ ꯅꯨꯡꯁꯤꯅ ꯆꯠꯄꯅꯤꯗ꯫ ꯄꯥꯡꯒꯜꯅ ꯋꯥꯅ ꯁꯦꯟ ꯇꯥꯟꯕꯗꯣꯀꯣ, ꯌꯨꯝ ꯄꯨꯖꯕꯗꯣ, ꯑꯩꯅ ꯁꯨꯝ ꯌꯥꯝ ꯄꯤꯕ ꯉꯝ, ꯁꯨꯝ ꯑꯉꯝꯕ ꯁꯨꯝ ꯈꯔ ꯈꯔ ꯁꯨꯝ ꯑꯩꯅ ꯈꯔ ꯄꯤꯌꯦꯕꯀꯣ꯫ ꯑꯩ ꯁꯣꯝ ꯅꯥꯀꯟ ꯖꯣꯅꯣꯁꯇꯣꯟ ꯃꯃꯥꯡ ꯁꯥꯏꯠꯁꯤꯗꯁꯨ ꯂꯩꯔꯝꯕꯁꯤꯗ ꯑꯃꯩꯗ ꯄꯤꯒꯦꯅ ꯁꯨꯝ ꯆꯠꯄꯅꯦꯕꯀꯣ꯫ ꯑꯗꯣ ꯌꯥꯝ ꯄꯤꯕꯁꯨ ꯉꯝꯗꯦꯕꯀꯣ꯫ ꯁꯦ, ꯁꯤꯃ ꯊꯛꯑꯣꯁꯦ, ꯍꯩ ꯃꯍꯤꯅꯤꯀꯣ꯫ ꯁꯦ, ꯁꯤꯅ ꯍꯣꯔꯦꯟ ꯋꯥꯔꯀꯥꯟꯗ ꯆꯥ ꯊꯛꯑꯣꯀꯣ꯫ ꯑꯩꯅ ꯑꯉꯝꯕ ꯍꯦꯜꯞ ꯇꯧꯕꯅꯦꯕ꯫ ꯐꯔꯦ, ꯐꯔꯦ, ꯑꯁꯣꯝꯗ ꯑꯃ ꯑꯅꯤ ꯌꯦꯡꯒꯦ꯫ ꯁꯤꯗꯩꯗ ꯏꯌꯥꯝꯕꯒꯨꯝꯕ ꯑꯍꯟ ꯃꯌꯥꯝ, ꯏꯄꯥꯒꯨꯝꯕ ꯈꯔ ꯂꯩꯔꯦ꯫ ꯑꯗꯣ ꯑꯩ ꯑꯉꯝꯕ ꯍꯦꯜꯞ ꯇꯧ꯫ ꯑꯣ, ꯏꯌꯥꯝꯕ, ꯑꯩꯁꯦ ꯁꯨꯝ ꯁꯣꯁꯤꯌꯦꯜ ꯃꯦꯗꯤꯌꯥ ꯊꯕꯛ ꯇꯧꯕꯅꯦꯕꯀꯣ꯫ ꯑꯗꯣ ꯁꯨꯝ ꯑꯩꯅ ꯑꯩ ꯑꯉꯝꯕ ꯈꯔ ꯈꯔ ꯄꯥꯡꯒꯜꯅ ꯋꯥꯅ ꯁꯨꯝ ꯄꯩꯁꯥ ꯇꯥꯟꯕꯗꯣ ꯌꯨꯝꯒꯤ, ꯑꯩꯅ ꯑꯉꯝꯕ ꯈꯔ ꯈꯔ ꯍꯦꯜꯞ ꯇꯧꯋꯦꯕ꯫ ꯁꯣꯝ ꯅꯥꯀꯟꯗꯤ ꯑꯩ ꯀꯌꯥ ꯂꯥꯛꯇꯦꯕꯀꯣ꯫ ꯉꯁꯤꯁꯦ ꯑꯝꯇ ꯆꯪꯉꯛꯀꯦꯅ ꯂꯥꯛꯄꯅꯦ꯫ ꯑꯩꯅ ꯚꯤꯗꯤꯑꯣ ꯂꯧꯕ ꯀꯩꯁꯨ ꯀꯥꯏꯗꯦꯀꯣ, ꯋꯥꯔꯤ ꯁꯥꯕꯁꯦ꯫ ꯀꯥꯏꯗꯦ, ꯀꯥꯏꯗꯦ, ꯀꯥꯏꯗꯦ꯫ ꯁꯨꯝ ꯑꯩꯅ ꯌꯥꯝꯅ ꯄꯤꯕꯁꯨ ꯉꯝꯗꯦ, ꯑꯩꯅ ꯑꯉꯝꯕ ꯈꯔ ꯍꯦꯜꯞ ꯇꯧꯕꯅꯦꯕ꯫ ꯀꯩ ꯂꯝꯗꯩꯅꯣ, ꯀꯀꯥꯕꯣ? ꯁꯒꯣꯜꯕꯟꯗꯒꯤ꯫ ꯕꯕꯥꯒꯤ ꯀꯩꯅꯣꯁꯤꯡꯗꯤ? ꯑꯩꯔꯣ? ꯑꯧ꯫ ꯑꯩꯗꯤ ꯍꯇꯥꯗꯒꯤꯅꯦ꯫ ꯑꯣ, ꯑꯩ ꯌꯥꯝ ꯄꯤꯕꯗꯤ ꯉꯝꯗꯦꯀꯣ꯫ ꯑꯩ ꯁꯨꯝ ꯑꯉꯝꯕ ꯍꯦꯜꯞ ꯇꯧꯕꯅꯦꯕ꯫ ꯄꯥꯡꯒꯜꯅ ꯋꯥꯅ ꯇꯥꯟꯕꯗꯣ, ꯌꯨꯝ ꯄꯨꯕꯗꯣꯀꯣ꯫ ꯑꯩ ꯌꯥꯝ ꯄꯤꯕꯁꯨ ꯉꯝꯗꯦꯕꯀꯣ꯫ ꯍꯥ? ꯑꯩ ꯁꯨꯝ ꯌꯨꯇꯨꯕꯔ ꯍꯥꯏꯇꯥꯔꯦ꯫ ꯑꯣ, ꯌꯨꯇꯨꯕꯔꯅꯦ꯫ ꯑꯩꯅ ꯁꯨꯝ ꯄꯥꯡꯒꯜꯅ ꯋꯥꯅ ꯁꯦꯜ ꯇꯥꯟꯕꯗꯣ, ꯁꯨꯝ ꯑꯩꯅ ꯑꯉꯝꯕ ꯍꯦꯜꯞ ꯇꯧꯕꯅꯦꯕ꯫ ꯁꯦ, ꯁꯤꯗ ꯍꯣꯔꯦꯟ ꯆꯥ ꯊꯛꯄꯤꯌꯨꯀꯣ꯫ ꯑꯩꯅ ꯁꯨꯝ ꯑꯉꯝꯕ ꯍꯦꯜꯞ ꯇꯧꯕꯅꯦꯕ꯫ ꯑꯧ, ꯑꯧ꯫ ꯑꯩꯅ ꯑꯉꯝꯕ ꯍꯦꯜꯞ ꯇꯧꯕꯅꯦꯕ꯫ ꯍꯣꯏ, ꯍꯣꯏ, ꯍꯣꯏ꯫ ꯁꯦ꯫ ꯀꯀꯥꯗꯤ ꯀꯩ ꯂꯝꯗꯩꯅꯣ? ꯑꯩꯔꯣ? ꯑꯩꯗꯤ ꯁꯣꯝ ꯁꯤꯗꯒꯤꯅꯤ, ꯑꯅꯛꯄꯗꯒꯤꯅꯤ꯫ ꯑꯣ, ꯁꯤꯁꯦ꯫ ꯑꯩꯁꯨ ꯄꯥꯡꯒꯜꯅ ꯋꯥꯅ ꯇꯥꯟꯕꯗꯣ, ꯑꯗꯨꯝ ꯑꯩ ꯑꯉꯝꯕ ꯍꯦꯜꯞ ꯇꯧꯕꯅꯦꯕ꯫ ꯔꯤꯛꯁꯣ ꯊꯧꯕ꯭ꯔꯣ? ꯑꯣ, ꯁꯦ, ꯆꯥ ꯊꯛꯄꯤꯌꯨꯀꯣ, ꯋꯥꯔꯀꯥꯟꯗ꯫ ꯑꯩꯅ ꯅꯨꯡꯁꯤꯕ ꯍꯦꯜꯞ ꯇꯧꯕꯅꯦꯕ꯫ ꯑꯥꯗ ꯍꯜꯂꯛꯑꯒ ꯂꯩꯍꯧꯔꯤ, ꯌꯥꯝ ꯅꯨꯡꯉꯥꯏꯇꯕ ꯑꯃ꯫ ꯑꯣ, ꯑꯣ꯫ ꯅꯨꯡꯉꯥꯏꯇꯕ꯭ꯔꯣ? ꯑꯩꯅ ꯆꯥ ꯊꯛꯅ ꯁꯨꯝ ꯑꯉꯝꯕ ꯍꯦꯜꯞ ꯇꯧꯕꯅꯦꯕ꯫ ꯁꯦ, ꯁꯤꯅ ꯍꯣꯔꯦꯟ꯫ ꯕꯕꯥꯗꯤ ꯀꯩ ꯂꯝꯗꯩꯅꯣ? ꯍꯥ? ꯁꯦ, ꯁꯦ, ꯁꯤꯅ ꯆꯥ ꯊꯛꯑꯣ꯫ ꯑꯩꯅ ꯅꯨꯡꯁꯤꯗꯅ ꯄꯤꯕꯅꯦ꯫ ꯆꯥ ꯊꯛꯑꯣ, ꯆꯥ ꯊꯛꯑꯣ꯫ ꯆꯥ ꯊꯛꯑꯣ, ꯆꯥ ꯊꯛꯑꯣ꯫ ꯐꯔꯦ, ꯐꯔꯦ꯫ ꯑꯩꯈꯣꯏ ꯁꯣꯝ ꯅꯥꯀꯟ ꯁꯥꯏꯠ, ꯖꯣꯅꯣꯁꯣꯝ ꯁꯥꯏꯠꯁꯤꯅꯤꯀꯣ꯫ ꯃꯤ ꯌꯥꯝ ꯆꯤꯜꯂꯦ꯫ ꯑꯩꯅ ꯑꯉꯝꯕ ꯍꯦꯜꯞ ꯇꯧꯕꯅꯦ꯫ Okay, friends. Okay, friends. Okay. ꯇꯧꯕꯤꯔꯣ, ꯇꯧꯕꯤꯔꯣ꯫ ꯑꯣꯀꯦ꯫